ꯀꯨꯝ 1891ꯗ ꯕ꯭ꯔꯤꯇꯤꯁꯀꯤ ꯃꯈꯥ ꯄꯣꯟꯈ꯭ꯔꯕ ꯃꯇꯨꯡꯗꯁꯨ ꯂꯣꯏꯂꯝ ꯂꯩꯉꯥꯛꯇꯒꯤ ꯅꯤꯡꯈꯥ ꯇꯝꯅꯕꯒꯤ ꯂꯥꯟꯖꯪꯗꯤ ꯂꯦꯞꯄ ꯂꯩꯈꯤꯗꯦ꯫ 1891ꯒꯤ ꯃꯇꯨꯡꯗ ꯑꯍꯥꯟꯕ ꯅꯨꯄꯤ ꯂꯥꯟ ꯍꯥꯏꯔꯒ ꯈꯪꯅꯈꯤꯕ 1904ꯒꯤ ꯏꯍꯧ ꯑꯃꯁꯨꯡ 1913ꯗ ꯏꯁꯤꯡꯒꯤ ꯈꯖꯅꯥ ꯑꯃꯁꯨꯡ ꯐꯣꯔꯁ ꯂꯦꯕꯔꯒꯤ ꯃꯥꯌꯣꯛꯇ ꯍꯧꯔꯛꯈꯤꯕ ꯏꯍꯧꯁꯤꯡꯒꯤ ꯃꯇꯨꯡꯗ ꯕ꯭ꯔꯤꯇꯤꯁ ꯂꯣꯏ ꯂꯩꯉꯥꯛꯄꯨ ꯆꯥꯎꯅ ꯁꯤꯡꯅꯈꯤꯕ ꯃꯅꯤꯄꯨꯔ ꯄꯨꯋꯥꯔꯤꯅ ꯅꯥꯊꯩꯗꯨꯅ ꯊꯝꯂꯝꯕ ꯌꯥꯔꯔꯣꯏꯗꯕ ꯏꯍꯧ ꯑꯃ ꯍꯥꯏꯕ ꯇꯥꯔꯕꯗꯤ 1917ꯇꯒꯤ 1919 ꯐꯥꯎꯕ ꯁꯣꯛꯅꯈꯤꯕ ꯈꯣꯡꯖꯥꯏ ꯂꯥꯟ ꯍꯥꯏꯔꯒ ꯍꯦꯟꯅ ꯈꯪꯅꯕ ꯀꯨꯀꯤꯁꯤꯡꯒꯤ ꯅꯤꯡꯇꯝ ꯂꯥꯟ ꯑꯗꯨꯅꯤ ꯍꯥꯏꯕ ꯌꯥꯏ꯫ ꯂꯥꯟ ꯑꯗꯨ ꯕ꯭ꯔꯤꯇꯤꯁꯅꯗꯤ ꯔꯤꯕꯦꯂꯤꯌꯟꯅꯤ ꯍꯥꯏ, ꯑꯗꯨꯕꯨ ꯃꯅꯤꯄꯨꯔ ꯃꯤꯌꯥꯝꯅꯗꯤ ꯉꯁꯤ ꯐꯥꯎꯕꯗ ꯂꯩꯕꯥꯛꯁꯤꯒꯤ ꯅꯤꯡꯇꯝꯕ ꯍꯟꯖꯤꯟꯅꯕ ꯂꯣꯏ ꯃꯄꯨꯒꯤ ꯃꯥꯌꯣꯛꯇ ꯁꯣꯛꯅꯈꯤꯕ ꯂꯥꯟ ꯈꯣꯡꯖꯥꯏ ꯂꯥꯟ ꯍꯥꯏꯅ ꯈꯪꯅꯔꯤ꯫ ꯇꯁꯦꯡꯅꯃꯛ ꯂꯥꯟ ꯑꯗꯨ ꯑꯋꯥꯡ ꯅꯣꯡꯄꯣꯛ ꯉꯝꯈꯩꯗ ꯕ꯭ꯔꯤꯇꯤꯁ ꯂꯣꯏ ꯂꯩꯉꯥꯛꯀꯤ ꯃꯥꯌꯣꯛꯇ ꯍꯧꯔꯛꯈꯤꯕ ꯃꯌꯦꯛ ꯁꯦꯡꯂꯕ ꯅꯤꯡꯇꯝ ꯂꯥꯟ ꯑꯃꯅꯤ꯫ 1914ꯗꯒꯤ ꯌꯨꯔꯣꯞꯇ ꯃꯥꯂꯦꯝꯒꯤ ꯑꯍꯥꯟꯕ ꯂꯥꯟꯖꯥꯎꯒꯤ ꯃꯩꯔꯤ ꯆꯨꯕ ꯍꯧꯈ꯭ꯔꯕꯗ ꯃꯅꯤꯄꯨꯔꯗ ꯄꯥꯜꯂꯝꯕ ꯕ꯭ꯔꯤꯇꯤꯁ ꯂꯣꯏ ꯂꯩꯉꯥꯛꯀꯤ ꯊꯧꯏꯟꯁꯤꯡꯗꯒꯤ ꯃꯇꯝꯗꯨꯒꯤ ꯆꯨꯔꯥꯆꯥꯟ ꯃꯍꯥꯔꯥꯖꯗ ꯑꯍꯥꯟꯕꯒꯤ ꯑꯣꯏꯅ ꯂꯨꯄꯥ ꯂꯥꯈ 1, ꯃꯊꯪꯗꯅ ꯂꯨꯄꯥ 1,34,000 ꯂꯥꯟꯒꯤ ꯃꯇꯦꯡ ꯑꯣꯏꯅ ꯑꯃꯗꯤ ꯂꯥꯟꯒꯤ ꯂꯣꯟ ꯑꯣꯏꯅ ꯃꯇꯦꯡ ꯄꯥꯡꯍꯟꯈꯤ꯫ ꯃꯁꯤꯗꯒꯤ ꯍꯦꯟꯗꯣꯛꯇꯨꯅ ꯂꯥꯟꯖꯥꯎ ꯀꯟꯅ ꯁꯣꯛꯅꯔꯤꯕ ꯐ꯭ꯔꯥꯟꯁꯇ ꯂꯥꯟꯒꯤ ꯀꯣꯝ ꯇꯧꯍꯟꯅꯕ ꯀꯨꯂꯤ ꯑꯣꯏꯅ ꯄꯣꯠ ꯄꯨꯍꯟꯅꯕ ꯕꯦꯁ ꯀꯦꯝꯞꯅꯆꯤꯡꯕ ꯁꯥꯕꯗ ꯁꯤꯖꯤꯟꯅꯅꯕ ꯀꯨꯀꯤ ꯑꯃꯗꯤ ꯅꯥꯒꯥꯁꯤꯡꯅ ꯑꯌꯥꯝꯕ ꯑꯣꯏꯕ ꯃꯤꯑꯣꯏ 2000ꯒꯤ ꯂꯦꯕꯔ ꯀꯣꯔ ꯑꯃꯁꯨ ꯃꯄꯥꯟꯗ ꯊꯥꯍꯟꯈꯤ꯫ ꯅꯝꯗꯨꯅ ꯀꯨꯂꯤ ꯈꯣꯝꯒꯠꯄꯒꯤ ꯊꯧꯑꯣꯡ ꯑꯗꯨ ꯃꯤꯌꯥꯝꯅ ꯄꯦꯟꯅꯈꯤꯗꯦ꯫ ꯃꯔꯨ ꯑꯣꯏꯅ ꯀꯨꯀꯤ ꯂꯨꯆꯤꯡꯕꯁꯤꯡꯅ ꯌꯥꯈꯤꯗꯦ꯫ ꯃꯇꯝ ꯑꯗꯨꯗ ꯃꯅꯤꯄꯨꯔꯒꯤ ꯆꯤꯡꯒꯤ ꯂꯩꯉꯥꯛ ꯑꯁꯤ ꯕ꯭ꯔꯤꯇꯤꯁ ꯑꯣꯐꯤꯁꯥꯔ ꯑꯃꯒꯤ ꯍꯛꯊꯦꯡꯅꯕ ꯃꯤꯠꯌꯦꯡꯈꯥꯗ ꯂꯩꯔꯝꯃꯤ, ꯑꯗꯨꯒ ꯇꯝꯄꯥꯛ ꯂꯝꯅ ꯅꯤꯡꯊꯧꯒꯤ ꯃꯤꯠꯌꯦꯡꯈꯥꯗ ꯊꯝꯂꯝꯃꯤ꯫ ꯕ꯭ꯔꯤꯇꯤꯁ ꯂꯩꯉꯥꯛꯅ ꯆꯤꯡꯃꯤꯁꯤꯡꯒ ꯁꯝꯅꯕ ꯑꯃꯗꯤ ꯌꯦꯡꯁꯤꯟꯕꯤꯕ ꯋꯥꯠꯄꯗꯒꯤ ꯆꯤꯡꯒꯤ ꯂꯝꯁꯤꯡꯗ ꯂꯝꯕꯤ ꯊꯣꯡ, ꯌꯨꯝꯂꯩ ꯀꯩꯔꯩ ꯑꯃꯁꯨꯡ ꯁꯦꯜ ꯊꯨꯝꯒꯤ ꯐꯤꯕꯝ ꯐꯠꯂꯝꯗꯦ꯫ ꯍꯥꯟꯅꯗꯤ ꯃꯁꯥꯒꯤ ꯂꯩꯉꯥꯛꯀꯤ ꯅꯤꯡꯇꯝꯕ ꯃꯄꯨꯡ ꯐꯥꯅ ꯂꯩꯖꯔꯝꯕ ꯆꯤꯡꯒꯤ ꯅꯤꯡꯊꯧꯁꯤꯡꯒꯤ ꯃꯇꯤꯛ ꯃꯉꯝꯗ ꯂꯣꯏ ꯂꯩꯉꯥꯛ ꯂꯥꯛꯄꯗꯒꯤ ꯃꯈꯣꯏꯒꯤ ꯅꯤꯡꯇꯝꯖꯔꯝꯕ ꯑꯗꯨ ꯃꯥꯡꯈꯤꯕ, ꯂꯣꯏ ꯂꯩꯉꯥꯛꯄꯁꯤꯡꯒꯤ ꯃꯤꯍꯨꯠ ꯂꯝꯕꯨꯁꯤꯡꯅ ꯑꯋꯥꯠ ꯑꯄꯥ ꯁꯥꯔꯕ, ꯌꯨꯝꯊꯣꯡ ꯈꯨꯗꯤꯡꯗꯒꯤ ꯂꯨꯄꯥ 3ꯒꯤ ꯍꯥꯎꯁ ꯇꯦꯛꯁ ꯈꯣꯝꯕ, ꯕ꯭ꯔꯤꯇꯤꯁ ꯑꯣꯐꯤꯁꯥꯔꯁꯤꯡ ꯆꯤꯡꯗ ꯂꯥꯛꯄꯗ ꯆꯤꯡꯃꯤꯁꯤꯡꯕꯨ ꯀꯨꯂꯤ ꯑꯣꯏꯅ ꯄꯣꯠ ꯊꯥꯡꯍꯟꯕ ꯑꯁꯤꯅꯆꯤꯡꯕꯅ ꯆꯤꯡꯃꯤꯁꯤꯡꯕꯨ ꯈꯣꯏꯗꯧ ꯁꯥꯎꯒꯠꯍꯜꯂꯝꯃꯤ꯫ ꯁꯤꯗ 1918 ꯌꯧꯁꯤꯜꯂꯛꯄꯗ ꯑꯍꯥꯟꯕ ꯂꯥꯟꯖꯥꯎꯒꯤ ꯂꯦꯕꯔ ꯃꯁꯤꯡ ꯋꯥꯠꯂꯛꯄꯗꯒꯤ ꯍꯥꯟꯅꯒꯤ ꯑꯗꯨꯒꯨꯝꯅ ꯑꯅꯤꯁꯨꯕ ꯂꯦꯕꯔ ꯀꯣꯔ ꯑꯃ ꯏꯖꯤꯞꯇ ꯊꯥꯅꯅꯕ ꯊꯧꯔꯥꯡ ꯇꯧꯈꯤ ꯑꯃꯁꯨꯡ ꯄꯣꯂꯤꯇꯤꯀꯦꯜ ꯑꯦꯖꯦꯟꯠ ꯍꯤꯒꯤꯟꯁꯅ ꯀꯨꯀꯤ ꯅꯥꯒꯥ ꯆꯤꯡꯃꯤꯁꯤꯡ ꯅꯝꯗꯨꯅ ꯔꯤꯀ꯭ꯔꯨꯠ ꯇꯧꯅꯕ ꯌꯥꯊꯪ ꯊꯣꯛꯈꯤ꯫ ꯌꯥꯊꯪ ꯑꯁꯤ ꯀꯨꯀꯤ ꯂꯨꯆꯤꯡꯕꯁꯤꯡꯅ ꯑꯃꯠꯇ ꯑꯣꯏꯅ ꯌꯥꯈꯤꯗꯦ꯫ ꯇꯥꯟꯖꯥ ꯑꯁꯤꯗ ꯆꯤꯉꯥꯈꯝ ꯁꯅꯥꯖꯥꯎꯕ ꯀꯧꯕ ꯃꯤꯇꯩ ꯑꯃꯅꯁꯨ ꯁꯧꯒꯠꯇꯨꯅ ꯃꯈꯥ ꯂꯝꯒꯤ ꯀꯨꯀꯤꯁꯤꯡꯅ ꯂꯣꯏ ꯂꯩꯉꯥꯛꯄꯁꯤꯡꯒꯤ ꯃꯥꯌꯣꯛꯇ ꯂꯥꯟꯒꯤ ꯃꯩꯔꯤ ꯆꯨꯕ ꯍꯧꯈꯤ꯫ ꯑꯍꯥꯟꯕ ꯑꯣꯏꯅ 1917ꯀꯤ ꯗꯤꯁꯦꯝꯕꯔ 19ꯗ ꯀꯨꯀꯤꯁꯤꯡꯅ ꯏꯊꯥꯏ ꯐꯣꯔꯦꯁ ꯁ꯭ꯇꯦꯁꯟꯗ ꯂꯥꯟꯗꯥꯈꯤ꯫ ꯃꯩꯔꯤ ꯑꯗꯨ ꯊꯨꯅꯃꯛ ꯖꯝꯄꯤ, ꯍꯦꯡꯂꯦꯞ, ꯃꯣꯝꯕꯤ ꯑꯃꯁꯨꯡ ꯆꯥꯁꯥꯠꯇ ꯁꯟꯗꯣꯔꯛꯈꯤ꯫ ꯃꯐꯝꯁꯤꯡ ꯑꯁꯤꯗ ꯀꯨꯀꯤꯁꯤꯡꯒ ꯕ꯭ꯔꯤꯇꯤꯁ ꯂꯥꯟꯃꯤꯁꯤꯡꯒ ꯑꯀꯟꯕ ꯂꯥꯟ ꯁꯣꯛꯅꯈꯤ ꯑꯃꯁꯨꯡ ꯅꯥꯀꯜ ꯑꯅꯤꯃꯛꯇ ꯑꯁꯤ ꯑꯅꯥ, ꯑꯁꯣꯛ ꯑꯄꯟ ꯌꯥꯝꯅ ꯊꯣꯛꯈꯤ꯫ 1891ꯗ ꯁꯣꯛꯅꯈꯤꯕ ꯃꯅꯤꯄꯨꯔꯒꯤ ꯅꯤꯡꯇꯝ ꯂꯥꯟ ꯑꯗꯨꯒꯤ ꯍꯦꯛ ꯃꯇꯨꯡꯗ ꯈꯣꯡꯖꯥꯏ ꯂꯥꯟ ꯑꯁꯤꯅ ꯃꯅꯤꯄꯨꯔꯒꯤ ꯂꯩꯃꯥꯏꯗ ꯕ꯭ꯔꯤꯇꯤꯁꯀꯤ ꯃꯥꯌꯣꯛꯇ ꯁꯣꯛꯅꯈꯤꯕ ꯈ꯭ꯋꯥꯏꯗꯒꯤ ꯁꯤꯡꯊꯥꯅꯤꯡꯉꯥꯏ ꯑꯣꯏꯕ ꯃꯔꯨꯑꯣꯏꯕ ꯅꯤꯡꯇꯝ ꯂꯥꯟꯅꯤ꯫ ꯃꯥꯂꯦꯝꯒꯤ ꯑꯣꯏꯅꯁꯨ 1917-18ꯒꯤ ꯇꯥꯡꯀꯛ ꯑꯁꯤ ꯑꯍꯣꯡꯕꯅ ꯊꯟꯈꯤ꯫ ꯇꯥꯟꯖꯥ ꯑꯁꯤꯗꯅꯤ ꯕ꯭ꯔꯤꯇꯦꯟ, ꯐ꯭ꯔꯥꯟꯁ, ꯄꯣꯔꯇꯨꯒꯜ, ꯖꯔꯃꯅꯤꯅꯆꯤꯡꯕ ꯏꯝꯄꯔꯤꯌꯦꯂꯤꯁ ꯄꯥꯋꯔꯁꯤꯡꯅ ꯑꯐ꯭ꯔꯤꯀꯥ ꯑꯃꯁꯨꯡ ꯑꯦꯁꯤꯌꯥ ꯃꯍꯥꯗꯦꯁꯁꯤꯡꯗ ꯃꯈꯣꯏꯒꯤ ꯂꯣꯏꯂꯝ ꯁꯦꯝꯒꯠꯂꯛꯄ꯫ ꯑꯃꯔꯣꯝꯗꯅ ꯔꯁꯤꯌꯥꯗ ꯏꯝꯄꯔꯤꯌꯦꯂꯤꯖꯝꯒꯤ ꯃꯥꯌꯣꯛꯇ ꯂꯦꯅꯤꯟꯒꯤ ꯕꯣꯜꯁꯦꯚꯤꯛ ꯔꯤꯚꯣꯂꯨꯁꯟꯅ ꯃꯥꯏ ꯄꯥꯛꯂꯛꯈꯤꯕꯁꯨ꯫ ꯁꯥꯎꯊ ꯏꯁ ꯑꯦꯁꯤꯌꯥꯒꯤ ꯂꯩꯕꯥꯛ ꯑꯌꯥꯝꯕ ꯏꯝꯄꯔꯤꯌꯦꯂꯤꯁ ꯄꯥꯋꯔꯁꯤꯡꯒꯤ ꯈꯨꯕꯥꯝꯅꯨꯡꯗ ꯂꯩꯔꯛꯄ ꯑꯁꯤꯒꯨꯝꯕ ꯄꯨꯋꯥꯔꯤꯒꯤ ꯇꯥꯡꯀꯛ ꯑꯃꯗ ꯃꯅꯤꯄꯨꯔꯒꯤ ꯑꯀꯣꯏꯕꯗ ꯈꯨꯟꯗꯥꯔꯤꯕ ꯀꯨꯀꯤꯁꯤꯡꯅ ꯑꯃꯠꯇ ꯑꯣꯏꯅ ꯕ꯭ꯔꯤꯇꯤꯁ ꯂꯣꯏꯂꯝ ꯂꯩꯉꯥꯛꯄꯁꯤꯡꯒꯤ ꯃꯥꯌꯣꯛꯇ ꯅꯤꯡꯇꯝ ꯂꯥꯟ ꯑꯃ ꯆꯠꯊꯈꯤꯕ ꯍꯥꯏꯕꯁꯤ ꯌꯥꯝꯅ ꯃꯔꯨ ꯑꯣꯏ꯫ ꯑꯗꯨꯕꯨ ꯀꯨꯀꯤꯁꯤꯡꯒꯤ ꯅꯤꯡꯇꯝ ꯂꯥꯟ ꯑꯁꯤ ꯆꯍꯤ 3ꯂꯣꯝ ꯁꯣꯛꯅꯔꯛꯂꯕ ꯃꯇꯨꯡꯗ ꯕ꯭ꯔꯤꯇꯤꯁꯁꯤꯡꯒꯤꯗꯤ ꯆꯤꯟꯖꯥꯛ ꯑꯃꯁꯨꯡ ꯈꯨꯠꯂꯥꯏ ꯋꯥꯠꯈꯤꯗꯕ, ꯑꯃꯔꯣꯝꯗ ꯀꯨꯀꯤꯁꯤꯡꯒꯤꯅ ꯂꯥꯟ ꯁꯣꯛꯅꯔꯤꯉꯩꯗ ꯂꯧ ꯎꯍꯧꯗꯕꯅ ꯆꯤꯟꯖꯥꯛꯀꯤ ꯑꯋꯥꯠꯄ ꯂꯩꯔꯛꯄ, ꯈꯨꯠꯂꯥꯏ ꯃꯇꯤꯛ ꯆꯥꯗꯕ ꯑꯁꯤꯅꯆꯤꯡꯕ ꯃꯔꯝ ꯀꯌꯥꯗꯒꯤ ꯃꯥꯏꯊꯤꯈꯤ꯫ ꯀꯨꯀꯤ ꯂꯨꯆꯤꯡꯕꯁꯤꯡ ꯑꯌꯥꯝꯕ ꯐꯥꯈꯤ, ꯈꯔꯅ ꯆꯪꯖꯈꯤ꯫ ꯐꯥꯔꯕ ꯂꯨꯆꯤꯡꯕꯁꯤꯡ ꯑꯗꯨ ꯕ꯭ꯔꯤꯇꯤꯁꯅ ꯏꯝꯐꯥꯜ, ꯀꯣꯍꯤꯃꯥ ꯑꯃꯁꯨꯡ ꯑꯁꯥꯝꯒꯤ ꯁꯗꯤꯌꯥꯒꯤ ꯖꯦꯜꯁꯤꯡꯗ ꯊꯝꯈꯤ ꯑꯃꯁꯨꯡ ꯃꯈꯥ ꯇꯥꯅ ꯑꯟꯗꯃꯥꯟ ꯑꯃꯁꯨꯡ ꯅꯤꯀꯣꯕꯔꯒꯤ ꯁꯦꯂꯨꯂꯔ ꯖꯦꯜꯗꯁꯨ ꯊꯝꯈꯤ꯫ 1917ꯀꯤ ꯀꯨꯀꯤꯁꯤꯡꯒꯤ ꯅꯤꯡꯇꯝ ꯂꯥꯟ ꯑꯁꯤ ꯆꯨꯝꯅꯇ ꯕ꯭ꯔꯤꯇꯤꯁꯀꯤ ꯔꯤꯀ꯭ꯔꯨꯠꯃꯦꯟ ꯄꯣꯂꯤꯁꯤ ꯌꯥꯅꯤꯡꯗꯕꯗꯒꯤ ꯍꯧꯔꯛꯄ ꯑꯣꯏꯈꯤꯗꯦ꯫ ꯃꯁꯤꯅ ꯃꯅꯤꯄꯨꯔꯒꯤ ꯂꯣꯏꯂꯝꯒꯤ ꯄꯨꯋꯥꯔꯤꯗ ꯍꯤꯔꯝ ꯈꯨꯗꯤꯡꯃꯛꯇ ꯂꯣꯏꯂꯝꯒꯤ ꯃꯥꯌꯣꯛꯇ ꯁꯤꯡꯅꯈꯤꯕꯒꯤ ꯃꯌꯦꯛ ꯁꯦꯡꯂꯕ ꯋꯥꯈꯜꯂꯣꯟ ꯑꯃ ꯄꯤꯕ ꯉꯝꯈꯤ꯫ ꯂꯥꯟꯗ ꯃꯥꯏꯊꯤꯖꯔꯕꯁꯨ ꯀꯨꯀꯤꯁꯤꯡꯒꯤ ꯅꯤꯡꯇꯝꯕꯒꯤ ꯋꯥꯈꯜ ꯑꯃꯁꯨꯡ ꯊꯧꯅꯥꯗꯤ ꯍꯟꯕ ꯂꯩꯈꯤꯗꯦ꯫ ꯃꯁꯤꯒꯤ ꯈꯨꯗꯝꯗꯤ ꯃꯥꯂꯦꯝꯒꯤ ꯑꯅꯤꯁꯨꯕ ꯂꯥꯟꯖꯥꯎ ꯌꯧꯔꯛꯂꯕꯗ ꯏꯟꯗꯤꯌꯥꯕꯨ ꯕ꯭ꯔꯤꯇꯤꯁꯀꯤ ꯈꯨꯕꯥꯝꯅꯨꯡꯗꯒꯤ ꯅꯤꯡꯇꯝꯍꯟꯅꯕꯒꯤꯗꯃꯛ ꯖꯄꯥꯟꯒꯤ ꯇꯦꯡꯕꯥꯡꯒ ꯂꯣꯏꯅꯅ ꯁꯨꯚꯥꯁ ꯆꯟꯗ꯭ꯔ ꯕꯣꯁꯀꯤ ꯏꯟꯗꯤꯌꯥꯟ ꯅꯦꯁꯅꯦꯜ ꯑꯥꯔꯃꯤꯅ ꯃꯅꯤꯄꯨꯔꯗ ꯆꯪꯁꯤꯜꯂꯛꯄꯗ ꯀꯨꯀꯤꯁꯤꯡꯅ ꯕ꯭ꯔꯤꯇꯤꯁꯀꯤ ꯃꯥꯌꯣꯛꯇ ꯃꯈꯣꯏꯒꯤ ꯃꯇꯦꯡ ꯄꯥꯡꯈꯤ꯫ ꯃꯁꯤꯒꯤꯗꯃꯛ ꯂꯥꯟ ꯂꯣꯏꯔꯛꯄꯗ ꯀꯨꯀꯤ ꯄꯥꯊꯧ ꯀꯌꯥꯃꯔꯨꯝ ꯐꯥꯗꯨꯅ INAꯒꯤ ꯂꯥꯟꯐꯥ ꯑꯣꯏꯅ ꯀꯣꯜꯀꯥꯇꯥꯒꯤ ꯖꯦꯜꯗ ꯊꯝꯈꯤ꯫ ꯄꯨꯝꯅꯃꯛ ꯑꯁꯤꯅ ꯇꯥꯛꯂꯤꯕꯗꯤ ꯕ꯭ꯔꯤꯇꯤꯁꯀꯤ ꯃꯈꯨꯠꯇꯒꯤ ꯂꯩꯕꯥꯛꯁꯤꯕꯨ ꯅꯤꯡꯇꯝꯍꯟꯅꯕꯒꯤꯗꯃꯛ ꯃꯅꯤꯄꯨꯔꯒꯤ ꯀꯨꯀꯤ ꯄꯥꯊꯧ ꯀꯌꯥꯅ ꯊꯋꯥꯏꯅ ꯄꯣꯟꯊꯥ ꯄꯤꯈꯤ ꯑꯃꯁꯨꯡ ꯖꯦꯜꯒꯤ ꯑꯋꯥꯕ ꯈꯥꯡꯈꯤ ꯍꯥꯏꯕꯅꯤ꯫ ꯃꯔꯝ ꯑꯗꯨꯅ ꯀꯨꯀꯤ ꯅꯤꯡꯇꯝ ꯂꯥꯟꯒꯤ ꯅꯤꯡꯁꯤꯡ ꯅꯨꯃꯤꯠ ꯂꯥꯛꯄꯁꯤꯗ ꯉꯁꯤꯒꯤ ꯃꯤꯔꯣꯜꯁꯤꯅ ꯂꯥꯏ ꯑꯣꯏꯈ꯭ꯔꯕ ꯆꯤꯡꯃꯤ ꯇꯝꯃꯤ ꯏꯄꯥ ꯏꯄꯨꯁꯤꯡꯅ ꯏꯔꯝꯗꯝꯒꯤ ꯅꯤꯡꯇꯝꯕꯗ ꯁꯤꯡꯅꯔꯛꯈꯤꯕ ꯌꯦꯛꯅꯕ ꯀꯌꯥꯕꯨ ꯊꯧꯅꯥ ꯐꯅ ꯃꯥꯌꯣꯛꯅꯗꯨꯅ ꯃꯈꯣꯏꯒꯤ ꯃꯁꯥꯗꯒꯤ ꯆꯦꯟꯊꯈꯤꯕ ꯑꯉꯥꯡꯕ ꯏꯈꯦꯡꯇꯅ ꯁꯦꯝꯂꯝꯕ ꯑꯄꯨꯟꯕ ꯃꯅꯤꯄꯨꯔꯒꯤ ꯉꯝꯈꯩ ꯇꯦꯛꯇ ꯀꯥꯏꯗꯅ ꯊꯝꯗꯨꯅ ꯑꯩꯈꯣꯏ ꯃꯁꯦꯜ ꯅꯨꯡꯁꯤ ꯆꯥꯟꯅꯅ ꯂꯩꯃꯤꯟꯅꯅꯕ ꯑꯩꯈꯣꯏ ꯄꯨꯝꯅꯃꯛꯅ ꯅꯧꯍꯧꯅꯅ ꯋꯥꯁꯛ ꯂꯧꯃꯤꯟꯅꯐꯝ ꯊꯣꯛꯏ꯫ ꯃꯁꯤꯗ ꯑꯆꯧꯕ ꯀꯝꯃꯨꯅꯤꯇꯤ ꯑꯣꯏꯔꯤꯕ ꯅꯥꯒꯥ, ꯀꯨꯀꯤ, ꯃꯤꯇꯩ ꯑꯃꯗꯤ ꯃꯤꯇꯩ ꯄꯥꯉꯜꯅ ꯃꯄꯨꯡ ꯑꯣꯏꯕ ꯊꯧꯗꯥꯡ ꯂꯧꯃꯤꯟꯅꯕ ꯇꯉꯥꯏ ꯐꯗꯦ꯫ ꯃꯁꯤꯅ ꯃꯅꯤꯄꯨꯔꯒꯤ ꯅꯤꯡꯇꯝꯕ ꯑꯃꯁꯨꯡ ꯑꯄꯨꯟꯕ ꯁꯛꯇꯝꯒꯤꯗꯃꯛ ꯋꯥꯖꯈꯤꯕ ꯂꯥꯏ ꯑꯣꯏꯈ꯭ꯔꯕ ꯀꯨꯀꯤ ꯑꯊꯧꯕꯁꯤꯡ ꯑꯗꯨꯒꯤ ꯃꯐꯝꯗ ꯇꯧꯕꯤꯃꯜ ꯈꯪꯕ ꯑꯃꯗꯤ ꯏꯀꯥꯏ ꯈꯨꯝꯅꯕ ꯎꯠꯄ ꯑꯣꯏꯒꯅꯤ꯫